ꯑꯩꯁꯨ ꯅꯥꯏꯌꯦ ꯍꯥꯏꯕ꯫ ꯈꯨꯠ ꯅꯥꯔꯦ ꯀꯗꯥꯏꯋꯥꯏꯗ? ꯁꯣꯝꯗ? ꯁꯤꯗ ꯍꯥꯞꯆꯜꯂꯣ, ꯊꯝꯃꯣ ꯑꯗꯨꯃꯥꯏꯅ꯫ ꯏꯁꯤꯡ ꯊꯛꯅꯤꯡꯉꯦ꯫ ꯏꯁꯤꯡ ꯊꯛꯅꯤꯡꯉꯦ꯫ ꯕꯣꯇꯜꯗꯤ ꯅꯪꯒꯤ? ꯌꯥꯏꯐꯉꯥꯟꯕ ꯃꯈꯨꯠ ꯇꯦꯛꯈ꯭ꯔꯦ ꯉꯥꯎꯁꯟꯅꯕꯗ, ꯂꯝ ꯍꯦꯟꯕꯗ꯫ ꯑꯩ ꯕꯤꯟꯗꯨ ꯅꯝꯕꯗ ꯕꯤꯟꯗꯨ ꯅꯝꯕꯤ ꯍꯥꯏꯕ ꯁꯤꯅ꯫ ꯅꯪꯅ ꯌꯦꯛꯄ ꯌꯥꯗ꯭ꯔꯕꯣ? ꯑꯣꯏꯅꯥꯅ ꯇꯧ ꯂꯩ, ꯂꯥꯏꯔꯤꯛ ꯌꯥꯗ꯭ꯔꯦꯅ ꯑꯣꯏꯅꯥꯅ ꯌꯦꯛ ꯂꯩꯔꯝ꯫ ꯑꯣꯏꯅꯥꯅ ꯑꯣꯏꯅ ꯇꯧ ꯂꯩꯔꯝ꯫ ꯏꯔꯣꯅꯦ, ꯕꯤꯟꯗꯨ ꯅꯝꯃꯣꯅꯦ, ꯌꯥꯕ꯭ꯔꯥ ꯌꯦꯡꯉꯣꯅꯦ꯫ ꯑꯃ ꯌꯥꯗ꯭ꯔꯦ, help me. ꯀꯥꯏꯗ ꯕꯤꯟꯗꯨ ꯅꯝꯗꯣꯏꯅꯣ? ꯃꯤꯅ help me, help me, ꯌꯣꯏꯅ꯫ ꯀꯗꯥꯏꯗꯅꯣ ꯕꯤꯟꯗꯨ ꯅꯝꯗꯣꯏꯕꯣ? ꯁꯤꯗ? ꯑꯁꯦ꯫ ꯁꯨꯃꯥꯏꯅꯔꯣ? ꯁꯤꯗ꯫ ꯁꯣꯝꯗꯁꯨ? ꯑꯁꯦ꯫ ꯅꯪ ꯅꯈꯨꯠꯅ ꯏꯕ ꯌꯥꯗ꯭ꯔꯕꯣ? ꯏꯕ ꯌꯥꯗꯦ꯫ ꯅꯪ ꯅꯈꯨꯠ ꯁꯤꯗ ꯀꯩꯗꯧꯔꯒꯦ? ꯅꯥꯏꯌꯦ꯫ ꯀꯩꯗꯧꯔꯤꯕ? ꯅꯥꯏꯌꯦ ꯍꯥꯏꯕ꯫ ꯅꯥꯔꯤꯗꯣ ꯀꯩꯗꯧꯕꯗ ꯅꯥꯔꯤꯅꯣ? ꯏꯐꯥꯅ ꯑꯦꯛꯁꯤꯗꯦꯟ꯫ ꯅꯪ ꯑꯦꯛꯁꯤꯗꯦꯟ ꯇꯧꯔꯤꯕ? ꯄꯥꯄꯥ, ꯑꯁꯤ ꯐꯣꯟ ꯌꯦꯡꯒꯦ ꯃꯈꯨꯠ ꯇꯦꯛꯑꯦ ꯍꯥꯏꯕ꯫ ꯏꯆꯥꯅꯨꯄꯥꯁꯦ꯫ ꯑꯩꯁꯨ ꯐꯣꯟ ꯌꯦꯡꯒꯦ ꯍꯥꯏꯕ꯫ ꯈꯨꯠ ꯇꯦꯛꯑꯁꯨ ꯐꯣꯟꯗꯤ ꯌꯦꯡꯅꯤꯡꯉꯦꯌꯦ꯫ ꯑꯗꯨ ꯃꯈꯨꯠ ꯑꯇꯦꯛꯄꯁꯤ ꯁꯣꯝꯗ ꯂꯩꯔꯦ꯫ ꯑꯦꯛꯁꯔꯦ ꯂꯧꯕ ꯂꯥꯛꯏꯅꯦ ꯍꯧꯖꯤꯛ ꯗꯣꯛꯇꯔꯗ꯫ ꯅꯁꯛꯇꯨ ꯊꯤꯃꯜꯂꯦ, ꯑꯗꯨꯃꯥꯏꯅ ꯇꯧꯒꯅꯨ꯫ ꯑꯣꯀꯦ꯫ ꯗꯥꯛꯇꯔꯗ ꯍꯣꯔꯦꯟ ꯍꯤꯗꯥꯛ ꯀꯥꯞꯍꯟꯁꯤꯀꯣ꯫ ꯌꯥꯏꯐꯉꯥꯟꯕ ꯃꯈꯨꯠ ꯇꯦꯛꯑꯦ, ꯑꯗꯨꯒꯤ ꯉꯔꯥꯡ ꯅꯨꯡꯗꯥꯡ ꯐꯃꯨꯡꯗ ꯆꯣꯡꯕꯗ ꯃꯈꯨꯠꯁꯦ ꯂꯩꯊꯦꯛꯈ꯭ꯔꯦꯕ, ꯑꯗꯨꯒꯤ ꯃꯈꯨꯠꯁꯦ ꯊꯥꯡꯒꯠ ꯌꯥꯗꯗꯅ ꯁ꯭ꯀꯨꯜꯒ ꯑꯝꯇ ꯆꯠꯇ꯭ꯔꯦ, ꯂꯥꯏꯔꯤꯛ ꯏꯕ ꯌꯥꯗꯗꯅ꯫ ꯑꯗꯨꯒꯤ ꯍꯧꯖꯤꯛ SMCꯗ ꯃꯈꯨꯠ ꯑꯦꯛꯁꯔꯦ ꯂꯧꯕꯒꯤ ꯗꯥꯛꯇꯔꯗ ꯌꯦꯡꯒꯦ ꯂꯥꯛꯏꯅꯦ꯫ ꯑꯦꯛꯁꯔꯦ ꯂꯧꯕꯒꯤ ꯀꯟꯅ ꯉꯥꯏꯔꯤ꯫ ꯁꯣꯝꯗ ꯂꯩꯔꯦ꯫ ꯉꯥꯎꯁꯟꯅꯕꯗꯤ ꯑꯗꯨꯝ ꯍꯟꯗꯦ ꯇꯨ꯫ ꯃꯈꯨꯠ ꯅꯥꯝꯃꯗꯤ ꯌꯥꯗ꯭ꯔꯦ, ꯉꯥꯎꯁꯟꯅꯕꯗꯤ ꯍꯟꯗꯦ꯫ ꯍꯣꯔꯦꯟ ꯗꯥꯛꯇꯔꯗ ꯍꯤꯗꯥꯛ ꯀꯥꯞꯍꯟꯁꯤꯀꯣ꯫ No! ꯃꯌꯥꯝ, ꯏꯆꯥꯅꯨꯄꯥꯒꯤ ꯃꯈꯨꯠꯁꯦ ꯇꯦꯛꯈ꯭ꯔꯦꯕꯀꯣ, ꯑꯗꯨꯒꯤ ꯗꯥꯛꯇꯔꯗ ꯂꯥꯛꯏꯅꯦ ꯍꯧꯖꯤꯛ꯫ ꯇꯦꯛꯑꯦꯅ ꯍꯥꯏ, ꯑꯦꯛꯁꯔꯦ ꯂꯧꯕ ꯂꯣꯏꯔꯦ, ꯑꯗꯣ ꯃꯈꯨꯠ ꯑꯁꯦ ꯇꯦꯛꯑꯝꯃꯦ꯫ ꯑꯗꯣ ꯀꯝꯗꯧꯗꯣꯏꯅꯣ ꯈꯪꯗ꯭ꯔꯤ꯫ No. ꯀꯃꯥꯏꯅ ꯇꯧꯒꯗꯕꯅꯣ ꯈꯪꯗ꯭ꯔꯦ꯫ ꯑꯗꯣ ꯍꯧꯖꯤꯛ ꯉꯥꯏꯔꯤ ꯗꯥꯛꯇꯔꯅ ꯀꯩ ꯍꯥꯏꯔꯛꯀꯦ ꯍꯥꯏꯕꯗꯣ꯫ ꯌꯦꯠꯂꯣꯝ ꯊꯪꯕꯒꯤ ꯃꯈꯨꯠꯁꯤꯅꯤ꯫ ꯉꯔꯥꯡ ꯅꯨꯡꯗꯥꯡ ꯇꯨꯝꯕꯒꯤ ꯅꯨꯡꯗꯥꯡꯗ ꯐꯃꯨꯡꯗ ꯀꯣꯏꯆꯣꯡ ꯆꯣꯡꯕꯗ ꯂꯩꯊꯦꯛꯈ꯭ꯔꯦ꯫ ꯗꯁꯥꯅꯤ ꯃꯌꯥꯝ꯫ ꯏꯆꯥꯅꯨꯄꯥꯒꯤ ꯍꯣꯁꯄꯤꯇꯥꯜꯗ ꯑꯃꯨꯛ ꯂꯥꯛꯑꯦ꯫ ꯉꯁꯥꯏꯒꯤꯗꯨꯗꯗꯤ ꯁꯝꯕ ꯈꯣꯠꯄ ꯄ꯭ꯂꯁꯇꯔ ꯇꯧꯕꯗꯨ ꯌꯥꯔꯣꯏꯅ ꯄ꯭ꯂꯁꯇꯔ ꯇꯧꯕꯒꯤ ꯂꯥꯛꯏ ꯍꯣꯁꯄꯤꯇꯥꯜ ꯑꯆꯧꯕꯗ꯫ ꯈꯨꯠꯇꯦꯛꯄꯣ ꯅꯥꯕ꯭ꯔꯣ ꯅꯈꯨꯠꯇꯨꯕꯣ? ꯅꯥꯗꯦ꯫ ꯃꯁꯥ ꯀꯜꯂꯤꯅꯦ ꯌꯥꯝꯅ꯫ ꯍꯣꯔꯦꯟꯗꯤ ꯀꯞꯇꯧꯔꯝꯅꯤꯗꯣ ꯗꯥꯛꯇꯔꯅ꯫ ꯔꯣꯕꯣꯠ ꯍꯦꯟ ꯑꯣꯟꯗꯧꯔꯝꯅꯤ ꯑꯩꯈꯣꯏꯒꯤ꯫ ꯔꯣꯕꯣꯠꯀꯤ ꯍꯦꯟ ꯄꯥꯟꯁꯤꯟꯗꯣꯏꯅꯦꯕꯀꯣ꯫ ꯅꯠꯇꯗꯤ ꯚꯦꯔꯤ ꯁ꯭ꯇꯔꯣꯡ ꯑꯣꯏꯕ ꯔꯣꯕꯣꯠꯀꯤ ꯍꯦꯟ꯫ ꯌꯥꯏꯐꯉꯥꯟꯕ ꯃꯈꯨꯠ ꯇꯦꯛꯄꯒꯤ ꯁꯝꯕ ꯂꯥꯛꯏ ꯍꯧꯖꯤꯛ꯫ ꯃꯄꯥꯒ ꯁꯝꯕ ꯆꯪꯈ꯭ꯔꯦ꯫ ꯃꯥꯂꯦꯝꯒ ꯑꯩꯒ ꯉꯥꯏꯔꯒ ꯂꯩꯍꯧꯔꯤ ꯍꯣꯁꯄꯤꯇꯥꯜ ꯃꯅꯨꯡꯗ꯫ ꯍꯥ? ꯃꯌꯥꯝ, ꯑꯩ ꯍꯧꯖꯤꯛ ꯍꯣꯁꯄꯤꯇꯥꯜꯗꯅꯦ ꯂꯩꯔꯤꯁꯦ꯫ ꯏꯆꯥꯅꯨꯄꯥꯒꯤ ꯃꯈꯨꯠ ꯇꯦꯛꯄꯒꯤꯗꯣ ꯍꯧꯖꯤꯛ ꯁꯝꯕꯒꯤ ꯄꯨꯁꯟꯈ꯭ꯔꯦꯕꯀꯣ꯫ ꯄ꯭ꯂꯥꯁꯇꯔ ꯇꯧꯅꯤ ꯍꯥꯏꯌꯦꯕ, ꯑꯗꯨꯒꯤ ꯄ꯭ꯂꯥꯁꯇꯔ ꯇꯧꯕꯒꯤ ꯄꯨꯁꯟꯈ꯭ꯔꯦ꯫ ꯂꯣꯏꯗ꯭ꯔꯤ꯫ ꯀꯞꯇꯅ ꯂꯥꯎꯗꯅ ꯇꯧꯔꯝꯒꯗ꯭ꯔꯥ ꯈꯪꯗꯦ ꯃꯅꯨꯡꯗ꯫ ꯀꯝꯗꯧꯔꯝꯗꯣꯏꯅꯣ ꯈꯪꯗꯦ꯫ ꯃꯥꯂꯦꯝꯉꯥꯟꯕꯁꯨ ꯇꯨꯝꯈ꯭ꯔꯦ꯫ ꯆꯥꯔꯛꯇ꯭ꯔꯤꯕ ꯑꯩꯈꯣꯏꯗꯤ ꯉꯁꯥꯏ ꯑꯌꯨꯛ ꯄꯨꯡ 11:30, 12 ꯁ꯭ꯋꯥꯏꯗꯩꯅꯦꯕ ꯊꯣꯛꯂꯛꯏꯁꯦꯀꯣ꯫ ꯆꯥꯛꯀ ꯆꯥꯔꯛꯇ꯭ꯔꯤ ꯍꯧꯖꯤꯛ꯫ ꯄꯨꯡ 5 ꯇꯥꯗꯣꯔꯦ, ꯆꯥꯛ ꯆꯥꯗ꯭ꯔꯦ꯫ ꯁꯤꯗꯩ ꯍꯣꯇꯦꯜꯗꯒꯤ ꯇꯟ ꯈꯔ ꯆꯥꯁꯜꯂꯦ ꯑꯩꯈꯣꯏꯁꯦ꯫ ꯆꯥꯛ ꯆꯥꯗ꯭ꯔꯦ, ꯆꯥꯛꯇꯤ ꯊꯣꯡꯉꯝꯃꯕꯅꯦ꯫ ꯗꯁꯥꯅꯤ ꯗꯁꯥ꯫ ꯃꯄꯥꯒ ꯆꯪꯈꯤꯕꯅꯦ, ꯊꯣꯛꯂꯛꯇ꯭ꯔꯤ꯫ ꯃꯤꯅꯤꯠ 15, 20ꯃꯨꯛꯇꯤ ꯐꯥꯖꯤꯜꯂꯛꯑꯦ꯫ ꯂꯣꯏꯔ ꯃꯥꯜꯂꯦ ꯊꯣꯛꯂꯛꯄ꯫ ꯑꯃꯨꯛ ꯆꯪꯈ꯭ꯔꯦ, ꯀꯩꯗꯧꯔꯝꯅꯣ? ꯂꯣꯏꯗꯤ ꯂꯣꯏꯔ ꯃꯥꯜꯂꯦ꯫ ꯗꯗꯥ ꯑꯦꯛꯁꯔꯦ ꯂꯧꯔꯤꯁꯦ꯫ ꯃꯌꯥꯝ, ꯑꯩꯈꯣꯏ ꯉꯁꯤꯁꯨ ꯑꯃꯨꯛ ꯂꯥꯛꯑꯦ꯫ ꯉꯁꯤꯅ ꯗꯥꯛꯇꯔꯗ ꯑꯃꯨꯛ OPDꯗ ꯌꯦꯡꯍꯟꯕ ꯂꯥꯛꯄꯅꯦ꯫ ꯗꯗꯥꯒ ꯄꯄꯥꯒ ꯌꯦꯡꯕ ꯆꯪꯈ꯭ꯔꯦ꯫ ꯃꯥꯂꯦꯝ ꯑꯩꯈꯣꯏꯕꯥꯅꯤꯅ ꯃꯄꯥꯟꯗ ꯉꯥꯏꯍꯧꯔꯤ꯫ ꯑꯣ, ꯉꯥꯏꯍꯧꯔꯤ ꯑꯩꯈꯣꯏ, ꯗꯗꯥ ꯉꯥꯏꯔꯤꯀꯣ꯫ ꯗꯥꯛꯇꯔꯅ ꯀꯩ ꯍꯥꯏꯔꯛꯀꯗꯣꯏꯅꯣ ꯈꯪꯗꯦ꯫ ꯗꯥꯛꯇꯔꯗ ꯌꯦꯡꯍꯟꯕ ꯆꯪꯈ꯭ꯔꯤ꯫ ꯅꯣꯡꯉꯥꯟꯕꯒ ꯗꯥꯛꯇꯔꯗ ꯀꯥꯔꯛꯑꯦ꯫ ꯃꯤ ꯃꯌꯥꯝꯁꯤꯅ ꯑꯃꯨꯛꯇꯣꯏꯕ ꯒ꯭ꯌꯥꯟ ꯃꯦꯟ ꯇꯥꯗꯦ꯫ ꯁꯣꯝꯗ ꯌꯦꯡꯉꯣ, ꯁꯣꯝꯗꯁꯦ, ꯃꯥꯂꯦꯝꯁꯦ꯫ ꯑꯩꯈꯣꯏ ꯗꯗꯥ ꯉꯥꯏꯔꯤꯌꯦ ꯍꯥꯏꯌꯣ꯫ ज़्यादा दूर नहीं है। ꯌꯥꯏꯐ, ꯆꯅꯥꯔꯕꯣ? हाँ, लेफ्ट ले लीजिए। ꯗꯥꯛꯇꯔꯅ ꯅꯥꯕ ꯐꯔꯅꯤ ꯍꯥꯏꯔꯛꯄ꯭ꯔꯣ? ꯍꯥꯏꯑꯦ, ꯑꯩꯁꯨ ꯐꯣꯟ ꯌꯦꯡꯊꯣꯛꯄꯤꯗꯦ꯫ ꯏꯃꯥ, ꯐꯣꯟ ꯌꯦꯡꯊꯣꯛꯄꯤꯗꯦ꯫ ꯑꯩꯈꯣꯏ ꯍꯜꯂꯛꯑꯦ꯫ ꯍꯜꯂꯛꯑꯦ ꯍꯥꯏꯕ꯫ ꯗꯣꯛꯇꯔꯗꯒꯤ ꯍꯜꯂꯛꯑꯦ꯫ ꯗꯣꯛꯇꯔꯗ ꯍꯜꯂꯛꯑꯦ ꯍꯥꯏꯕ꯫ ꯅꯥꯕ ꯐꯔꯅꯤ ꯍꯥꯏꯔꯛꯄ꯭ꯔꯣ ꯗꯣꯛꯇꯔꯅ? ꯍꯥꯏꯔꯛꯑꯦ꯫ ꯅꯨꯄꯥ ꯃꯆꯥꯒꯤ ꯃꯊꯧ ꯄꯥꯡꯊꯣꯛꯑꯦ ꯐꯖꯅ꯫